ꯄꯣꯏꯟ ꯃꯉꯥ ꯇꯔꯨꯛ, ꯇꯔꯨꯛ ꯑꯣꯏꯔꯝꯒꯅꯤ ꯄꯤꯕꯗꯣ꯫ ꯑꯗꯨꯗꯣ ꯃꯣꯏ ꯂꯣꯏꯅꯃꯛ ꯑꯃꯠꯇ ꯆꯤꯊꯗꯅ ꯉꯁꯤ ꯁꯥꯏꯟ ꯇꯧꯔꯦ꯫ ꯃꯁꯥꯃꯛꯁꯨ ꯁꯥꯏꯟ ꯇꯧꯔꯦ꯫ ꯆꯤꯐ ꯃꯤꯅꯤꯁꯇꯔꯅ ꯇꯧꯔꯦ, ꯇꯧꯔꯦ꯫ ꯀꯅꯥꯅꯅꯣ ꯇꯧꯗꯦ꯫ ꯑꯗꯣ ꯁꯦꯟꯇꯔꯗ ꯃꯣꯏ ꯊꯥꯔꯅꯤ ꯑꯊꯨꯕꯗ꯫ ꯑꯗꯨꯒ ꯅꯍꯥꯟꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯣꯏ ꯑꯥꯗꯩ ꯂꯥꯛꯄ ꯑꯣꯐꯤꯁꯥꯔꯁꯤꯡꯗꯣ, ꯃꯣꯏꯅꯁꯨ ꯌꯥꯝ ꯏꯁꯨꯁꯦ ꯌꯥꯝ ꯗꯤꯁꯀꯁ ꯇꯧꯋꯤ꯫ ꯑꯗꯣ ꯃꯣꯏꯅ ꯁꯨꯒꯤꯁꯦ ꯍꯥꯟꯅ ꯈꯨꯠ ꯊꯥꯒꯅꯤ ꯀꯥꯏꯅꯗꯤ ꯍꯥꯏꯀꯣ꯫ ꯑꯗꯣ ꯌꯦꯡꯁꯤ꯫ ꯑꯗꯨꯒ ꯑꯩꯈꯣꯏꯒꯤꯗꯤ, ꯑꯩꯈꯣꯏꯅ ꯎꯅꯤꯡꯉꯤꯁꯦ, ꯑꯔꯥꯝꯕꯥꯏꯅ ꯉꯁꯤ ꯎꯅꯤꯡꯉꯤꯁꯦ ꯀꯔꯤꯝꯇꯒꯤ ꯅꯠꯇꯦ꯫ ꯃꯈꯣꯏ MLA minister ꯄꯨꯝꯅꯃꯛ, ꯆꯤꯐ ꯃꯤꯅꯤꯁꯇꯔꯁꯨ ꯃꯉꯥꯏꯔꯦ, ꯑꯣꯅꯔꯦꯕꯜ, ꯃꯤꯌꯥꯝꯒꯤ ꯃꯈꯥꯗ ꯂꯩꯕꯅꯦꯁꯦ ꯃꯣꯏ ꯈꯪꯍꯟꯕꯗꯨꯅꯦ ꯑꯩꯈꯣꯏ ꯄꯥꯝꯃꯤꯁꯦ꯫ ꯗꯦꯜꯂꯤꯗ ꯂꯩ, ꯑꯗꯨꯗ ꯂꯩ, ꯃꯣꯏ ꯎꯔꯛꯄꯗꯣ, ꯉꯁꯤꯗꯒꯤ ꯃꯣꯏ ꯗꯦꯜꯂꯤꯗ ꯆꯠꯄ ꯐꯪ ꯌꯥꯔꯣꯏ꯫ ꯑꯄꯨꯟꯅ ꯂꯩꯕꯥꯛꯀꯤꯗꯃꯛꯇ ꯊꯦꯡꯅꯒꯅꯤ, ꯁꯦꯟꯇꯔꯗ ꯄꯨꯟꯅ ꯊꯦꯡꯅꯒꯅꯤ꯫ ꯁꯦꯟꯇꯔꯅ ꯇꯥꯔꯛꯇ꯭ꯔꯦ, ꯇꯥꯔꯛꯇꯕꯩ ꯊꯕꯛꯇꯣ ꯀꯩꯅꯣ ꯍꯥꯏꯕꯗꯣ ꯃꯌꯥꯝ ꯄꯨꯟꯅ ꯇꯧ ꯇꯥꯕ ꯅꯠꯇ꯭ꯔꯣ? ꯃꯥꯅꯦ꯫ ꯍꯥꯏꯐꯝꯗꯤ ꯊꯣꯛꯑꯦꯕ꯫ ꯑꯩꯈꯣꯏ ꯄꯨꯟꯅ ꯑꯩꯈꯣꯏ ꯃꯤꯌꯥꯝꯒꯤ ꯂꯩꯔꯦ꯫ ꯑꯩꯈꯣꯏ ꯃꯤꯌꯥꯝ ꯁꯨꯃꯥꯏꯅ ꯋꯥꯔꯦ, ꯁꯤ ꯇꯧꯔꯦ ꯍꯥꯏꯕꯗꯣ ꯍꯥꯏꯒꯗꯕꯗꯣ ꯃꯣꯏ ꯑꯃꯅ ꯑꯃꯗ, ꯑꯃꯅ ꯑꯃꯗ ꯏꯟꯁꯤꯟꯅꯔꯒ ꯈꯠꯅꯗꯅ ꯂꯥꯎꯅꯗꯅ ꯂꯩꯕꯗꯣ ꯉꯁꯤꯗꯒꯤꯗꯤ ꯂꯥꯎꯅꯔꯔꯣꯏ ꯃꯣꯏ꯫ ꯁꯨꯡꯂꯥꯎ ꯂꯥꯎꯅꯔꯔꯣꯏ ꯁꯤꯃ꯫ ꯑꯗꯨꯒ ꯃꯣꯏ ꯄꯨꯟꯅ ꯁꯦꯟꯇꯔꯗ ꯇꯛꯑꯅꯤ꯫ ꯁꯦꯟꯇꯔꯗ ꯇꯛꯄꯗ ꯁꯦꯟꯇꯔꯅ ꯀꯩꯒꯨꯝꯕ ꯇꯥꯕꯤꯔꯛꯇ꯭ꯔꯒꯗꯤ ꯃꯣꯏꯅ ꯍꯥꯏꯔꯤꯕ ꯆꯦꯔꯣꯜꯁꯤꯗ ꯍꯥꯏꯔꯤꯁꯦ ꯃꯤꯌꯥꯝꯒ ꯂꯣꯏꯅꯅ ꯑꯩꯈꯣꯏ ꯈꯣꯡꯖꯪ ꯆꯪꯁꯤꯜꯂꯅꯤ ꯍꯥꯏꯕꯅꯤ ꯃꯣꯏꯅ ꯍꯥꯏꯁꯦ꯫ ꯃꯤꯌꯥꯝꯅ ꯍꯥꯏꯕꯗꯣ ꯃꯣꯏ ꯆꯠꯀꯅꯤ ꯍꯥꯏꯕꯅꯦꯕ꯫ ꯑꯗꯣ ꯑꯩꯈꯣꯏꯒꯤꯗꯤ ꯏꯔꯩꯕꯥꯛꯀꯤ ꯐꯨꯔꯨꯞꯁꯦ ꯀꯟꯗ ꯌꯥꯗꯕꯅꯤꯅ ꯏꯆꯤꯜ ꯏꯅꯥꯎ ꯃꯌꯥꯝ ꯑꯩ ꯍꯥꯏꯖꯅꯤꯡꯉꯤꯁꯦ, ꯏꯃꯥ ꯏꯕꯦꯜ ꯄꯨꯝꯅꯃꯛ, ꯏꯆꯤꯜ ꯏꯅꯥꯎ ꯄꯨꯝꯅꯃꯛ ꯇꯥꯕꯤꯌꯨ꯫ ꯑꯩꯈꯣꯏꯒꯤꯗꯤ ꯏꯔꯩꯕꯥꯛꯀꯤ ꯐꯨꯔꯨꯞꯁꯦ ꯀꯟꯗꯕ ꯌꯥꯗꯕꯅꯤꯅ ꯑꯃ ꯅꯠꯇ꯭ꯔꯒ ꯑꯃꯗꯤ ꯑꯗꯨꯝ ꯇꯧꯕ ꯇꯥꯕꯅꯦ, ꯅꯠꯇꯕ꯭ꯔꯥꯅꯦ? ꯃꯥꯅꯦ꯫ ꯆꯍꯤ 7 ꯈꯨꯟꯇꯥꯛꯄꯗ ꯏꯄꯥ ꯏꯄꯨꯁꯤꯡꯗꯨꯅ ꯀꯜꯂꯝꯕꯩ ꯅꯠꯇ꯭ꯔꯣ ꯑꯩꯈꯣꯏ ꯉꯁꯤ ꯁꯤꯗ ꯂꯦꯞꯄ ꯐꯪꯉꯤꯁꯦ? ꯃꯥꯅꯦ꯫ ꯅꯨꯃꯤꯠꯇꯤ ꯄꯤꯕꯤꯔꯛꯄ꯭ꯔꯣ? ꯅꯨꯃꯤꯠ ꯄꯤꯕꯤꯔꯛꯄ꯭ꯔꯣ? ꯉꯁꯤꯗꯤ ꯑꯩꯈꯣꯏꯒꯤ ꯈꯨꯠꯇ ꯇꯥꯔꯦ꯫ ꯅꯨꯃꯤꯠ ꯄꯤꯕꯤꯔꯛꯄ꯭ꯔꯣ? ꯅꯨꯃꯤꯠ 15ꯅꯤ꯫ ꯑꯗꯣ ꯃꯣꯏ ꯁꯦꯟꯇꯔꯗꯒꯤꯁꯨ ꯑꯩꯈꯣꯏꯅ ꯗꯥꯏꯔꯦꯛꯇꯤ ꯅꯠꯇꯕꯤꯗ ꯑꯩꯈꯣꯏꯒꯤ ꯍꯣꯝ ꯃꯤꯅꯤꯁꯇꯔ ꯑꯃꯤꯠ ꯁꯥꯍꯅꯁꯨ ꯑꯊꯨꯕꯗ ꯁꯨꯒꯤꯁꯦ ꯃꯥ ꯇꯧꯅꯤ ꯍꯥꯏꯕꯒꯤ ꯋꯥꯍꯩꯗꯤ ꯍꯥꯏꯔꯛꯑꯦ꯫ ꯑꯗꯣ ꯇꯧꯕ ꯇꯧꯗꯕ꯭ꯔꯥ ꯌꯦꯡꯕ ꯇꯥꯔꯦ꯫ ꯑꯩꯈꯣꯏꯒꯤ NRC ꯆꯠꯅꯧ, ꯑꯊꯨꯕꯗ ꯁꯥꯟꯇꯤ ꯄꯨꯔꯛꯀꯦ ꯍꯥꯏꯇꯥꯔꯒꯗꯤ ꯍꯥꯏꯔꯤꯕ ꯄꯣꯏꯟꯠꯁꯤꯡ ꯑꯁꯦ ꯀꯨꯀꯤ ꯏꯂꯤꯒꯦꯜ ꯏꯃꯤꯒ꯭ꯔꯦꯟꯠꯁꯤꯡ STꯗꯒꯤ ꯂꯧꯊꯣꯛꯄ, ꯁꯤꯁꯨ ꯂꯣꯏ ꯌꯥꯎꯈ꯭ꯔꯕꯅꯤ ꯄꯣꯏꯟꯠꯇꯨꯗ꯫ ꯇꯥꯔꯝꯃꯦ꯫ ꯃꯣꯏ ꯇꯧꯔꯦ, ꯐꯔꯦ, ꯇꯧꯔꯛꯇ꯭ꯔꯦ, ꯑꯩꯈꯣꯏ ꯂꯩꯕꯥꯛ ꯀꯟꯕ ꯇꯥꯕꯅꯦ꯫ ꯈꯨꯠꯂꯥꯏ ꯄꯥꯏꯒꯦꯔꯥ ꯄꯥꯏꯔꯣꯏꯔꯥ, ꯑꯩꯈꯣꯏꯗꯤ ꯂꯩꯕꯥꯛ ꯀꯟꯗꯕ ꯌꯥꯗꯦ꯫ ꯐꯖꯩ, ꯐꯖꯩ꯫ ꯑꯗꯨꯒ ꯑꯔꯣꯏꯕꯗ ꯃꯣꯏ ꯂꯣꯏꯅꯃꯛ ꯀꯪꯂꯥ ꯎꯇ꯭ꯔꯥ ꯃꯃꯥꯡꯗ ꯂꯥꯏꯅꯤꯡꯊꯧ ꯄꯟꯗꯅ, ꯏꯕꯨꯙꯧ ꯄꯥꯈꯪꯕ ꯄꯟꯗꯅ ꯋꯥꯁꯛꯍꯟꯈ꯭ꯔꯕꯅꯤꯀꯣ꯫ ꯏꯔꯩꯕꯥꯛ ꯏꯄꯨꯒꯤꯗꯃꯛꯇ ꯃꯣꯏ ꯀꯠꯊꯣꯛꯀꯅꯤ꯫ ꯂꯣꯏ ꯂꯥꯛꯄ ꯖꯥꯠꯂ ꯃꯤꯅꯤꯁꯇꯔ? ꯂꯥꯛꯇꯕ ꯌꯥꯎ꯫ ꯅꯤꯁꯤꯀꯥꯟꯇ ꯃꯅꯤ ꯂꯥꯛꯄ꯫ ꯂꯥꯛꯇꯦꯍꯦ꯫